ꯉꯁꯤꯒꯤ ꯋꯥꯔꯤ ꯑꯁꯤꯗꯤ ꯌꯥꯝꯅ ꯑꯉꯥꯡ ꯑꯣꯏꯔꯤꯉꯩꯗꯒꯤ ꯐꯤꯜꯝꯕꯨ ꯄꯨꯊꯣꯛꯄ ꯄꯥꯝꯖꯕ ꯑꯪ ꯂꯤ ꯀꯧꯕ ꯇꯥꯏꯋꯥꯅꯤꯁ ꯅꯨꯄꯥꯃꯆꯥ ꯑꯃꯒꯤ ꯋꯥꯔꯤꯅꯤ꯫ ꯃꯍꯥꯛꯅ ꯃꯍꯥꯛꯀꯤ ꯃꯪꯂꯥꯟ ꯑꯗꯨ ꯃꯪꯐꯥꯎꯅꯕꯒꯤꯗꯃꯛ ꯌꯨꯅꯤꯚꯔꯁꯤꯇꯤ ꯑꯣꯐ ꯑꯥꯏꯂꯤꯅꯣꯏꯁꯀꯤ ꯐꯤꯜꯝꯒꯤ ꯁ꯭ꯀꯨꯜꯗ ꯑꯦꯗꯃꯤꯁꯟ ꯇꯧꯅꯕ ꯀꯟꯅ ꯍꯣꯠꯅꯔꯝꯃꯤ꯫ ꯑꯗꯨꯕꯨ ꯃꯍꯥꯛꯀꯤ ꯑꯄꯣꯛꯄ ꯃꯄꯥꯅꯗꯤ ꯃꯍꯥꯛꯅ ꯂꯧꯔꯤꯕ ꯐꯤꯔꯦꯞ ꯑꯗꯨ ꯄꯥꯝꯂꯝꯗꯦ꯫ ꯃꯍꯥꯛꯀꯤ ꯃꯄꯥꯅꯗꯤ ꯃꯍꯥꯛꯄꯨ ꯄ꯭ꯔꯣꯐꯦꯁꯔ ꯑꯃ ꯑꯣꯏꯍꯟꯕ ꯄꯥꯝꯂꯝꯃꯤ꯫ ꯃꯍꯥꯛꯀꯤ ꯃꯄꯥꯅ ꯑꯁꯨꯝꯅ ꯍꯥꯏꯔꯝꯃꯤ, ꯆꯍꯤ ꯈꯨꯗꯤꯡꯒꯤ ꯑꯅꯧꯕ ꯑꯥꯔꯇꯤꯁ ꯂꯤꯁꯤꯡ ꯊꯣꯛꯏ, ꯑꯗꯨꯕꯨ ꯁꯛꯅꯥꯏꯔꯕ ꯑꯥꯔꯇꯤꯁ ꯃꯁꯤꯡꯗꯤ ꯌꯥꯝꯅ ꯌꯥꯝꯗꯦ꯫ ꯄꯨꯟꯁꯤꯗ ꯐꯤꯜꯝ ꯑꯃꯒꯤ ꯔꯣꯜ ꯃꯇꯦꯛ ꯑꯃꯒꯤꯗꯃꯛ ꯀꯣꯏꯆꯦꯟ ꯆꯦꯟꯗꯨꯅ ꯍꯤꯡꯕ ꯄꯨꯟꯁꯤꯗꯣ ꯌꯦꯡꯕ ꯄꯥꯝꯗꯦ ꯍꯥꯏꯗꯨꯅ ꯃꯍꯥꯛꯀꯤ ꯃꯄꯥꯅ ꯃꯉꯣꯟꯗ ꯆꯩꯔꯝꯃꯤ꯫ ꯑꯗꯨꯕꯨ ꯃꯍꯥꯛꯅ ꯁꯥꯒꯠꯆꯔꯤꯕ ꯃꯪꯂꯥꯟ ꯑꯗꯣ ꯃꯍꯥꯛ ꯊꯥꯗꯣꯛꯎ ꯍꯥꯏꯕ ꯌꯥꯔꯝꯗꯦ꯫ ꯃꯔꯝ ꯑꯁꯤꯗꯒꯤ ꯃꯍꯥꯛꯀꯤ ꯃꯄꯥꯒꯤ ꯃꯥꯌꯣꯛꯇ ꯂꯦꯞꯇꯨꯅ ꯌꯨꯅꯥꯏꯇꯦꯗ ꯁ꯭ꯇꯦꯠꯁꯇ ꯐꯤꯜꯝꯒꯤ ꯃꯔꯝꯗ ꯃꯍꯩ ꯃꯁꯤꯡ ꯇꯝꯕ ꯂꯥꯛꯂꯝꯃꯤ꯫ ꯃꯔꯝ ꯑꯗꯨꯗꯒꯤ ꯃꯄꯥ ꯃꯆꯥꯒꯤ ꯃꯔꯤ ꯑꯗꯣ ꯐꯤꯕꯝ ꯁꯣꯛꯆꯤꯜꯂꯛꯂꯝꯃꯤ꯫ ꯀꯣꯟꯅꯊꯪꯗꯗꯤ ꯃꯈꯣꯏ ꯄꯥꯎ ꯐꯥꯎꯕ ꯑꯃꯨꯛ ꯍꯟꯅ ꯐꯥꯎꯅꯈꯤꯗ꯭ꯔꯦ꯫ ꯃꯇꯝ ꯑꯁꯨꯝ ꯍꯧꯈꯤꯕꯅ ꯃꯍꯥꯛ ꯐꯤꯜꯝꯒꯤ ꯁ꯭ꯀꯨꯜꯗꯨꯗꯒꯤ ꯒ꯭ꯔꯦꯖꯨꯑꯦꯁꯟ ꯄꯥꯁ ꯇꯧꯔꯦ꯫ ꯃꯇꯝꯗꯨꯗ ꯃꯍꯥꯛꯅ ꯐꯤꯜꯝꯒꯤ ꯏꯟꯗꯁꯇ꯭ꯔꯤꯗ ꯃꯍꯥꯛꯀꯤ ꯑꯣꯏꯕ ꯈꯨꯕꯝ ꯑꯃ ꯐꯪꯂꯒꯅꯤ ꯍꯥꯏꯕꯒꯤ ꯑꯁꯥꯗ ꯌꯥꯝꯅ ꯍꯔꯥꯎꯖꯈꯤ꯫ ꯑꯩꯅ ꯈꯟꯕꯅ ꯑꯃ, ꯂꯥꯏꯕꯛꯅ ꯇꯝꯕꯅ ꯍꯥꯏꯕꯗꯨꯅꯤ꯫ ꯃꯇꯝ ꯏꯀꯨꯏ ꯀꯨꯏꯗꯅ ꯐꯤꯜꯝ ꯏꯟꯗꯁꯇ꯭ꯔꯤ ꯑꯃꯗ ꯑꯅꯧꯕ ꯑꯥꯔꯇꯤꯁ ꯑꯃꯅ ꯊꯦꯡꯅꯕ ꯈꯨꯗꯣꯡꯆꯥꯗꯕ ꯑꯋꯥꯕ ꯃꯌꯥꯝ ꯑꯗꯣ ꯃꯊꯪ ꯃꯊꯪ ꯊꯦꯡꯅꯕ ꯍꯧꯔꯛꯂꯝꯃꯤ꯫ ꯃꯍꯥꯛꯀꯤ ꯃꯄꯥꯅ ꯃꯉꯣꯟꯗ ꯍꯥꯏꯈꯤꯕꯁꯤꯡ ꯑꯗꯣ ꯍꯧꯖꯤꯛꯇꯤ ꯃꯍꯥꯛ ꯇꯁꯦꯡꯅ ꯃꯥꯌꯣꯛꯅꯕ ꯍꯧꯔꯛꯂꯝꯃꯤ꯫ ꯆꯍꯤ 6 ꯍꯦꯟꯅ ꯍꯦꯟꯖꯤꯜꯂꯛꯂꯕ ꯐꯥꯎꯕꯗ ꯐꯤꯜꯝ ꯏꯟꯗꯁꯇ꯭ꯔꯤ ꯑꯗꯨꯗ ꯃꯍꯥꯛꯀꯤ ꯑꯣꯏꯕ ꯔꯣꯜ ꯑꯃꯠꯇ ꯐꯪꯕ ꯉꯝꯂꯝꯗꯦ꯫ ꯃꯗꯨꯗꯒꯤ ꯃꯍꯥꯛꯅ ꯁ꯭ꯀ꯭ꯔꯤꯟ ꯄ꯭ꯂꯦ ꯑꯃ ꯄꯨꯊꯣꯛꯅꯕꯒꯤꯗꯃꯛ ꯐꯤꯜꯝ ꯄ꯭ꯔꯣꯗꯛꯁꯟ ꯀꯝꯄꯦꯅꯤꯁꯤꯡꯗ ꯍꯟꯖꯤꯟ ꯍꯟꯖꯤꯟ ꯍꯥꯏꯖꯔꯝꯃꯤ, ꯑꯗꯨꯕꯨ ꯀꯝꯄꯦꯅꯤ ꯑꯃꯠꯇꯅ ꯃꯍꯥꯛꯄꯨ ꯌꯥꯔꯛꯈꯤꯗꯦ꯫ ꯃꯍꯥꯛꯅ ꯋꯥꯅ ꯍꯣꯠꯅꯖꯕ ꯄꯨꯝꯕ ꯑꯔꯦꯝꯕꯗ ꯇꯥꯈꯤ꯫ ꯃꯔꯛ ꯑꯁꯤꯗ ꯃꯍꯥꯛꯀ ꯀꯣꯂꯦꯖ ꯇꯝꯃꯤꯟꯅꯕꯤ ꯅꯨꯄꯤ ꯑꯃ ꯃꯍꯥꯛꯀ ꯌꯨꯝꯕꯥꯟ ꯄꯨꯟꯁꯤꯗ ꯈꯣꯡꯗꯥꯟꯃꯤꯟꯅꯔꯝꯃꯤ꯫ ꯑꯗꯨꯕꯨ ꯃꯇꯩ ꯃꯅꯥꯎ ꯑꯅꯤ ꯑꯗꯣ ꯁꯦꯜ ꯊꯨꯝꯒꯤ ꯑꯋꯥꯕ ꯌꯥꯝꯅ ꯃꯥꯌꯣꯛꯅꯕ ꯍꯧꯔꯛꯂꯝꯃꯤ꯫ ꯅꯣꯡꯃ ꯅꯣꯡꯃꯒꯤ ꯏꯃꯨꯡꯒꯤ ꯐꯤꯕꯝ ꯐꯠꯆꯤꯜꯂꯛꯇꯕꯅ ꯃꯔꯝ ꯑꯣꯏꯔꯒ ꯃꯍꯥꯛ ꯃꯁꯥ ꯃꯇꯣꯝꯇ ꯌꯥꯝꯅ ꯄꯦꯟꯖꯔꯝꯗꯦ꯫ ꯀꯔꯤꯒꯨꯝꯕ ꯃꯇꯥꯡꯗꯗꯤ ꯃꯍꯥꯛꯅ ꯊꯥꯡꯖꯜꯂꯨꯔꯤꯕ ꯈꯣꯡꯊꯥꯡ ꯑꯁꯦ ꯁꯣꯏꯔꯕ꯭ꯔꯥ ꯍꯥꯏꯕ ꯐꯥꯎꯕ ꯃꯁꯥ ꯃꯇꯣꯝꯇ ꯈꯟꯖꯔꯝꯃꯤ꯫ ꯃꯍꯥꯛꯀꯤ ꯐꯤꯜꯝ ꯄꯨꯊꯣꯛꯄꯒꯤ ꯃꯪꯂꯥꯟ ꯑꯁꯦ ꯊꯥꯗꯣꯛꯈꯤꯕꯅ ꯐꯔꯕ꯭ꯔꯥ ꯍꯥꯏꯕ ꯐꯥꯎꯕ ꯃꯁꯥ ꯃꯇꯣꯝꯇ ꯍꯟꯖꯤꯟ ꯍꯟꯖꯤꯟ ꯍꯪꯖꯔꯝꯃꯤ꯫ ꯃꯍꯥꯛꯀꯤ ꯅꯨꯄꯤꯅ ꯍꯤꯗꯥꯛ ꯂꯥꯡꯊꯛ ꯄꯨꯊꯣꯛꯄ ꯂꯦꯕꯣꯔꯦꯇꯔꯤ ꯑꯃꯗ ꯊꯕꯛ ꯁꯨꯕ ꯌꯥꯎꯗꯨꯅ ꯐꯤꯕꯝ ꯁꯣꯛꯂꯕ ꯃꯈꯣꯏꯒꯤ ꯌꯨꯝꯕꯥꯜ ꯑꯗꯣ ꯄꯨꯈꯠꯅꯕ ꯀꯟꯅ ꯍꯣꯠꯅꯔꯝꯃꯤ꯫ ꯑꯗꯨꯒ ꯃꯍꯥꯛꯅ ꯌꯨꯝꯒꯤ ꯆꯥꯛꯊꯣꯡ ꯐꯤꯖꯨ ꯑꯉꯥꯡ ꯁꯦꯟꯅꯕꯒꯤ ꯗꯥꯏꯗ ꯄꯨꯝꯕ ꯃꯍꯥꯛꯀꯤ ꯑꯣꯏꯔꯝꯃꯤ꯫ ꯇꯁꯦꯡꯅ ꯃꯍꯥꯛꯀꯤ ꯑꯄꯣꯛꯄꯤ ꯐꯥꯎꯕ ꯊꯥꯗꯣꯛꯂꯝꯗꯨꯅ ꯃꯍꯥꯛꯀꯤ ꯃꯪꯂꯥꯟ ꯑꯗꯨꯇꯕꯨ ꯐꯪꯂꯗꯤ ꯈꯟꯗꯨꯅ ꯂꯥꯛꯂꯤꯕ ꯅꯨꯄꯥ ꯑꯃꯅ ꯑꯁꯨꯝꯅ ꯍꯧꯖꯤꯛ ꯃꯍꯥꯛꯅ ꯑꯣꯏꯔꯤꯕ ꯐꯤꯕꯝ ꯑꯁꯦ ꯈꯟꯖꯤꯜꯂꯨꯕ ꯃꯇꯝꯗ ꯇꯁꯦꯡꯅ ꯌꯥꯝꯅ ꯑꯋꯥꯕ ꯑꯃꯗꯤ ꯁꯣꯏꯗꯅ ꯑꯣꯏꯔꯝꯒꯅꯤ꯫ ꯑꯁꯨꯛ ꯅꯍꯥ ꯑꯣꯏꯔꯤꯕ ꯃꯍꯥꯛꯅ ꯑꯗꯨꯒꯨꯝꯂꯕ ꯄꯨꯟꯁꯤ ꯃꯍꯤꯡ ꯑꯃ ꯍꯤꯡꯕ ꯑꯗꯣ ꯃꯍꯥꯛꯀꯤ ꯅꯨꯄꯤꯒꯤ ꯑꯍꯜ ꯂꯃꯟꯁꯤꯡꯅ ꯌꯦꯡꯕ ꯉꯝꯂꯝꯗꯦ꯫ ꯃꯔꯝ ꯑꯁꯤꯗꯒꯤ ꯃꯍꯥꯛꯀꯤ ꯅꯨꯄꯤꯒꯤ ꯑꯍꯜ ꯂꯃꯟꯅ ꯄꯩꯁꯥ ꯈꯔ ꯊꯥꯔꯛꯇꯨꯅ ꯆꯥꯏꯅꯤꯁ ꯔꯦꯁꯇꯨꯔꯦꯟꯠ ꯑꯃ ꯍꯥꯡꯅꯕꯒꯤ ꯍꯥꯏꯔꯝꯃꯤ, ꯑꯗꯨꯕꯨ ꯃꯍꯥꯛꯀꯤ ꯅꯨꯄꯤꯅ ꯄꯩꯁꯥ ꯑꯗꯣ ꯂꯧ ꯍꯥꯏꯕ ꯌꯥꯔꯝꯗꯦ꯫ ꯃꯍꯥꯛꯅ ꯃꯁꯤ ꯄꯨꯝꯅꯃꯛ ꯑꯁꯦ ꯈꯪꯂꯛꯂꯕꯗ ꯑꯍꯤꯡ ꯀꯌꯥ ꯃꯁꯥꯅ ꯃꯁꯥꯒꯤ ꯄꯨꯟꯁꯤꯕꯨ ꯃꯃꯤꯠꯇꯒꯤ ꯃꯄꯤ ꯇꯥꯗꯅ ꯆꯩꯖꯔꯝꯃꯤ꯫ ꯃꯁꯤꯗꯒꯤ ꯃꯍꯥꯛꯅ ꯃꯍꯥꯛꯀꯤ ꯅꯨꯄꯤꯅ ꯋꯥꯅ ꯍꯣꯠꯅꯖꯕꯗꯣ ꯎꯕꯗ ꯃꯍꯥꯛꯀꯤ ꯃꯪꯂꯥꯟ ꯑꯗꯣ ꯊꯥꯗꯣꯛꯂꯒꯦ ꯍꯥꯏꯅ ꯈꯜꯂꯝꯃꯤ꯫ ꯊꯕꯛ ꯑꯃ ꯐꯪꯅꯕꯒꯤꯗꯃꯛ ꯃꯅꯥꯛ ꯅꯛꯄꯗ ꯂꯩꯕ ꯀꯝꯃ꯭ꯌꯨꯅꯤꯇꯤ ꯀꯣꯂꯦꯖ ꯑꯃꯗ ꯀꯝꯄ꯭ꯌꯨꯇꯔ ꯇꯝꯅꯕꯒꯤꯗꯃꯛ ꯃꯍꯥꯛ ꯃꯤꯡ ꯆꯜꯂꯝꯃꯤ꯫ ꯆꯌꯣꯜ ꯈꯔꯒꯤ ꯃꯇꯨꯡꯗ ꯃꯉꯣꯟꯗ ꯍꯣꯡꯂꯛꯂꯤꯕ ꯃꯍꯧꯁꯥꯒ ꯃꯥꯟꯅꯗꯕ ꯃꯇꯧ ꯑꯗꯣ ꯃꯍꯥꯛꯀꯤ ꯅꯨꯄꯤ ꯑꯗꯨꯅ ꯈꯪꯂꯝꯃꯤ꯫ ꯃꯍꯥꯛꯀꯤ ꯂꯧꯁꯤꯡ ꯂꯩꯕꯤ ꯅꯨꯄꯤ ꯑꯗꯨꯅ ꯃꯍꯥꯛꯀꯤ ꯅꯨꯄꯥꯅ ꯀꯔꯤꯒꯤꯗꯃꯛ ꯍꯣꯡꯂꯛꯂꯤꯕꯅꯣ ꯍꯥꯏꯕꯗꯣ ꯃꯌꯦꯛ ꯁꯦꯡꯅ ꯈꯪꯉꯤ꯫ ꯅꯣꯡꯃ ꯑꯌꯨꯛ ꯑꯃ ꯃꯍꯥꯛꯅ ꯊꯕꯛ ꯆꯠꯂꯝꯗꯥꯏꯗ ꯃꯍꯥꯛꯅ ꯃꯍꯥꯛꯀꯤ ꯅꯨꯄꯥꯗ ꯑꯁꯨꯝꯅ ꯍꯥꯏꯔꯝꯃꯤ, ꯅꯍꯥꯛꯅ ꯀꯔꯤꯒꯤꯗꯃꯛ ꯄꯤꯁꯛ ꯄꯤꯛꯂꯤꯉꯩꯗꯒꯤ ꯅꯍꯥꯛꯅ ꯁꯥꯒꯠꯆꯔꯨꯕ ꯃꯪꯂꯥꯟ ꯑꯗꯣ ꯀꯔꯤꯒꯤ ꯇꯔꯥꯏ ꯇꯔꯥꯏꯅ ꯀꯥꯎꯊꯣꯛꯀꯦ ꯈꯜꯂꯤꯕꯅꯣ? ꯂꯝꯗꯝꯁꯤꯗ ꯀꯝꯄ꯭ꯌꯨꯇꯔ ꯍꯩꯕ ꯃꯤ ꯌꯥꯝꯅ ꯂꯩ, ꯑꯗꯨꯅ ꯅꯪꯅ ꯀꯝꯄ꯭ꯌꯨꯇꯔ ꯇꯝꯂꯨꯕꯒꯤ ꯊꯣꯏꯗꯣꯛꯇꯦ꯫ ꯅꯪꯅ ꯅꯪꯒꯤ ꯄꯨꯟꯁꯤꯗ ꯑꯗꯨꯒꯨꯝꯂꯕ ꯁꯅꯥꯒꯤ ꯈꯨꯕꯝ ꯑꯗꯣ ꯄꯥꯝꯂꯕꯗꯤ ꯅꯍꯥꯛꯀꯤ ꯃꯇꯝ ꯀꯨꯏꯅꯗꯒꯤ ꯁꯥꯒꯠꯆꯔꯤꯕ ꯃꯪꯂꯥꯟ ꯑꯗꯨꯗ ꯇꯨꯝꯕ ꯆꯥꯕ ꯈꯪꯗꯅ ꯆꯞ ꯌꯨꯡꯅ ꯂꯦꯞꯄ ꯉꯝꯒꯗꯕꯅꯤ꯫ ꯑꯗꯨꯒꯨꯝꯂꯕ ꯃꯍꯥꯛꯀꯤ ꯅꯨꯄꯤꯒꯤ ꯋꯥꯍꯩꯁꯤꯡ ꯑꯗꯣ ꯇꯥꯕꯗ ꯃꯃꯤꯠꯇꯒꯤ ꯃꯄꯤ ꯇꯥꯅ ꯀꯞꯂꯝꯃꯤ꯫ ꯃꯍꯥꯛꯀꯤ ꯃꯃꯤ ꯁꯥꯝꯂꯨꯔꯕ ꯃꯪꯂꯥꯟ ꯑꯗꯣ ꯃꯍꯥꯛꯀꯤ ꯊꯃꯣꯏꯗ ꯑꯃꯨꯛ ꯍꯤꯡꯒꯠꯂꯛꯂꯝꯃꯤ꯫ ꯃꯍꯥꯛꯀꯤ ꯅꯨꯄꯤꯒꯤ ꯋꯥꯍꯩꯁꯤꯡ ꯑꯗꯨꯅ ꯃꯍꯥꯛꯄꯨ ꯑꯅꯧꯕ ꯊꯧꯅꯥ ꯑꯃ ꯄꯤꯗꯨꯅ ꯀꯟꯅ ꯍꯣꯠꯅꯔꯒꯦ ꯍꯥꯏꯅ ꯈꯜꯂꯝꯃꯤ꯫ ꯃꯗꯨꯗꯒꯤ ꯃꯍꯥꯛꯅ ꯐꯤꯜꯝ ꯄꯨꯊꯣꯛꯄꯒꯤ ꯑꯥꯏꯗꯤꯌꯥꯁꯤꯡ ꯑꯗꯣ ꯍꯣꯂꯤꯋꯨꯗ ꯁ꯭ꯇꯨꯗꯤꯑꯣꯁꯤꯡꯗ ꯍꯟꯖꯤꯟ ꯍꯟꯖꯤꯟ ꯍꯥꯏꯔꯝꯃꯤ, ꯑꯗꯨꯕꯨ
ꯃꯍꯥꯛꯅ ꯍꯥꯏꯖꯕ ꯃꯌꯥꯝ ꯑꯗꯣ ꯀꯅꯥꯃꯠꯇꯅ ꯇꯥꯕꯤꯔꯝꯗꯦ꯫ ꯅꯤꯡꯍꯟꯅꯕ ꯇꯧꯗꯅ ꯃꯍꯥꯛꯅ ꯂꯩꯖꯔꯤꯕ ꯁꯦꯟꯐꯝ ꯑꯗꯣ ꯈꯣꯝꯖꯤꯟꯗꯨꯅ ꯃꯁꯥꯅ ꯃꯁꯥꯒꯤ ꯐꯤꯜꯝ ꯄꯨꯊꯣꯛꯂꯒꯦ ꯍꯥꯏꯗꯨꯅ ꯃꯍꯥꯛ ꯆꯞꯌꯨꯡꯅ ꯂꯦꯞꯈ꯭ꯔꯦ꯫ ꯃꯇꯝ ꯏꯀꯨꯏ ꯀꯨꯏꯗꯅ ꯃꯍꯥꯛꯀꯤ ꯑꯈꯥꯡ ꯀꯟꯕ ꯃꯍꯥꯛꯀꯤ ꯍꯣꯠꯅꯖꯃꯟ ꯑꯗꯣ ꯐꯤꯜꯝ ꯏꯟꯗꯁꯇ꯭ꯔꯤ ꯑꯗꯨꯗ ꯎꯕ ꯍꯧꯔꯛꯂꯝꯃꯤ꯫ ꯃꯍꯥꯛꯅ ꯄꯨꯊꯣꯛꯄ ꯁ꯭ꯀ꯭ꯔꯤꯟ ꯄ꯭ꯂꯦ ꯑꯅꯤ, ꯍꯥꯏꯔꯤꯕ ꯁ꯭ꯀ꯭ꯔꯤꯟ ꯄ꯭ꯂꯦ ꯑꯅꯤꯃꯛ ꯐꯥꯔꯁꯠ ꯑꯃꯁꯨꯡ ꯁꯦꯀꯦꯟ ꯏꯟꯇꯔꯅꯦꯁꯅꯦꯜ ꯑꯦꯋꯥꯔꯗ ꯐꯪꯕ ꯉꯝꯈꯤ꯫ ꯃꯗꯨꯗꯒꯤ 1999ꯗ ꯑꯦꯟꯁꯤꯌꯟ ꯆꯥꯏꯅꯤꯁ ꯃꯥꯔꯁꯤꯌꯦꯜ ꯑꯥꯔꯠꯁꯇ ꯕꯦꯖ ꯇꯧꯕ ꯐꯤꯜꯝ ꯑꯃꯒꯤ ꯗꯤꯔꯦꯛꯁꯟ ꯄꯤꯅꯕꯒꯤꯗꯃꯛ ꯃꯍꯥꯛ ꯀꯣꯟꯇ꯭ꯔꯦꯛ ꯐꯪꯕ ꯍꯧꯈꯤ꯫ ꯃꯍꯥꯛꯅ ꯗꯤꯔꯦꯛꯁꯟ ꯄꯤꯈꯤꯕ ꯋꯥꯔꯜꯗ ꯋꯥꯏꯗ ꯑꯣꯏꯅ ꯃꯃꯤꯡ ꯆꯠꯂꯕ ꯐꯤꯜꯝ ꯈꯔ ꯄꯜꯂꯕꯗ 2000ꯗ ꯄꯨꯊꯣꯛꯈꯤꯕ ꯀ꯭ꯔꯣꯁꯤꯡ ꯇꯥꯏꯒꯔ ꯍꯤꯗꯟ ꯗ꯭ꯔꯦꯒꯣꯟꯁ, 2005ꯗ ꯄꯨꯊꯣꯛꯈꯤꯕ ꯕ꯭ꯔꯨꯛꯕꯦꯛ ꯃꯥꯎꯟꯇꯦꯟ, ꯑꯗꯨꯒ 2012ꯗ ꯄꯨꯊꯣꯛꯈꯤꯕ ꯌꯥꯝꯅ ꯃꯃꯤꯡ ꯆꯠꯂꯕ ꯐꯤꯜꯝ ꯗ ꯂꯥꯏꯐ ꯑꯣꯐ ꯄꯥꯏ꯫ ꯍꯥꯏꯔꯤꯕ ꯐꯤꯜꯝ ꯑꯁꯤꯕꯨ ꯌꯦꯡꯗꯕ ꯀꯅꯥꯕꯨ ꯂꯩꯔꯝꯒꯅꯤ? ꯑꯁꯨꯝꯅ ꯃꯍꯥꯛꯀꯤ ꯃꯊꯧꯅꯥ ꯐꯕ, ꯈꯥꯡꯕ ꯀꯟꯕ, ꯃꯁꯥꯅ ꯃꯁꯥꯕꯨ ꯊꯥꯖꯕ ꯑꯁꯤꯅ ꯃꯍꯥꯛꯀꯤ ꯄꯨꯟꯁꯤꯒꯤ ꯄꯥꯟꯗꯝ ꯑꯗꯣ ꯌꯧꯕ ꯉꯝꯈꯤ꯫ ꯑꯗꯨꯅ ꯑꯩꯈꯣꯏꯒꯤ ꯄꯨꯟꯁꯤꯗ ꯌꯥꯝꯅ ꯃꯃꯜ ꯂꯩꯕ, ꯃꯒꯨꯟ ꯂꯩꯕ ꯄꯣꯠ ꯍꯥꯏꯕꯁꯦ ꯇꯔꯥꯏ ꯇꯔꯥꯏꯅ ꯍꯦꯛꯇ ꯐꯪꯒꯟꯗꯦ꯫ ꯑꯩꯈꯣꯏ ꯊꯧꯅꯥ ꯐꯕ ꯇꯥꯕꯅꯤ, ꯈꯥꯡꯕ ꯀꯟꯕ ꯇꯥꯕꯅꯤ, ꯃꯥꯏꯊꯤꯕ ꯀꯌꯥ ꯑꯩꯈꯣꯏ ꯁꯔꯨꯛ ꯌꯥꯕ ꯇꯥꯕꯅꯤ꯫